matam amada aikhoi miyoibagi mathakta hingchabasingna lan tasinduna awu bahatpa chaba lammunba nupisingbu matu oiduna nupa kai hatokpa tawrami hingchabasingbu taibang miyoiba kana amatana maithiba piba ngamlamde aduna miyoi pumba mana hingnaba lotpa mareibak thadoktuna chenarami awaba taraba miyoi singdugi marakta mirolabi nupi amana suklaba chingnung amada angang ama poklami angang adugi maming lingjel haina mamana nushina kaurami lingjel pikdiba angang oirabasu chingnung aduda akiba karino khangdana sanajai mamana phana senarabasu purabasu masada akiba anaba khanglamde lingjel na chahi 13-12 surakpadadi sarit sarat yamna haibi thang langba ten saduna kapa yamna hairami mana thang langba ten kapada mana ningliba mafam jaga adumak panba ngami lingjel mama machana hingchaba singdagi yamna lapna leibana chingnung duma mana sinba thungna sanaba sa phaduna chaba yamna hairami adubu nongmadi mama do yamna kanna narami lingjel gi khanbada mama do yamna suwajarami aina sikiba thoklabadi icha lingjel di kari oihogani kanaga leihogani hingchaba singna thengnakrabadi kari oigani haina lingjel mamana yamna kanna nabaduda yamna kablami nongmadi mamana siramdai mikupta lingjel bu nusina koladuna hingchaba singi wari pumba mapabu hingchaba mayamna hatuna machet sagaiduna chakibagi wari pumba loina liramlaga mahak sikhirami lingjel mamana liramba wari singdu ningsingduna mathanta chingnung aduda leihokhi nongmagi sumsum hokibana lingjel masak matau phajabi leisabi haibadu oirakle lingjel hojekti mapagi laman khumba mamabu wahan kiba hingchaba singbu hatpa pamlakle chingnung adudagi thoklage haina lepkhre aduna lingjel magi khuchabi lirung ten ama matam changna saduna liraga thamba maru kaya masada mamana chingnung da chelakibada pairakpa thang sori amaga loinana mana piklingaidagi chen chongduna sanajarakpa chingnung adubu thadok namlaga thorakhi lingjel di chingnung dagi hendrabaso mamana hinglingai lingjel na piklingaidagi libiramba sabiramba wari kaya aduna yamna pangba karimata khangdabadi oiramde adubu uriba mafam chatliba mafam kaya adudi anaubani manggumani lingjel gi mafam dadi lingjel na somlakpana numidang tarakadaure wabanasu chaklambanasu loire puk thandaba chaba yaba kari lei haiduna sum thirakpa yenglakpada labuk amada chawraba sagol khara sajik chabadu urami sagol singdugi manak tamna lingjel na tapna changlaktuna magi lirung tel aduna chawraba phajaraba sagol amma khanduna makhongda chenba ngamdanaba tenduna kaplami chawraba sagol adu ten aduna panbadagi chenba ngamdana turami lingjel khonglei thuna chensinduna sagol adu halage matagum thang suri adu lokthokduna sagol tamna chongsilami sagol aduna mapi ira chena hatpiganu aibu haibagi matagum leirambadu ubada lingjel chaplepi sagol adu munne yengjai aibu halasirane hatkumsirane chaklambana suyadre asumna tawfam khangdana leptuna lei sagoldugi nungshiba matawduda lingjel na hatpa ngamlamde sagoldugi makhongda lengliba tenjai adu tapna satokpi aduga pizet ama sagaiduna chetna kisilaga tapna wana phamthai sagol adubu naladuna aduga wabana lingjel sagol adugi mathakta adum tumthakre sagol aduso haugatpa ngamdana lingjel ka punna tuminarami nongan phum taroppada uchek oya singi makhol aduda lingjel mikap thorakle aduga sagol adubu nanbiraduna aidi chaklambana suyadre nangbu hatuna chabasu ngamdre malem sida ai khaktani aigine haibada kanasu leijade aduna nanga aige ngasidagi marup sanarase ai nangbu halaroi adubu ai hoji chaklambana yadre aibu chaklamba phagadaba mafam amada pubiyu maru natrabadi ai hingchaba amata hatpa ngamlaroye asumna lingjel na sagol aduda haibado sagol adu gyan tabagom mirol tabagum yarami
ꯁꯒꯣꯜ ꯑꯗꯨ ꯌꯥꯝꯅ ꯇꯞꯅ ꯍꯧꯒꯠꯇꯨꯅ ꯂꯤꯡꯖꯦꯜꯗ ꯇꯣꯡꯂꯛꯅꯕ ꯍꯥꯏꯔꯝꯃꯤ꯫ ꯂꯤꯡꯖꯦꯜꯁꯨ ꯁꯒꯣꯜ ꯑꯗꯨꯒꯤ ꯏꯪꯒꯤꯠ ꯈꯪꯕꯒꯨꯝ ꯃꯕꯥꯅꯤ ꯌꯥꯝꯅ ꯆꯥꯟꯅꯅ ꯃꯐꯝ ꯑꯃꯗ ꯂꯥꯛꯃꯤꯟꯅꯔꯝꯃꯤ꯫ ꯂꯤꯡꯖꯦꯜꯕꯨ ꯁꯒꯣꯜ ꯃꯊꯛꯇ ꯇꯣꯡꯂꯗꯨꯅ ꯑꯗꯨꯒ ꯍꯩ ꯔꯥ ꯌꯥꯝꯅ ꯍꯧꯕ ꯃꯐꯝ ꯑꯃꯗ ꯁꯒꯣꯜ ꯑꯗꯨꯅ ꯂꯤꯡꯖꯦꯜꯕꯨ ꯄꯨꯔꯛꯇꯨꯅ ꯂꯤꯡꯖꯦꯜ ꯃꯕꯨꯛ ꯊꯟꯅ ꯄꯦꯟꯅ ꯆꯥꯔꯝꯃꯤ꯫ ꯑꯁꯨꯝꯅ ꯁꯒꯣꯜ ꯑꯗꯨꯅ ꯂꯤꯡꯖꯦꯜꯒ ꯃꯔꯨꯞ ꯁꯥꯟꯅꯗꯨꯅ ꯂꯤꯡꯖꯦꯜꯅ ꯍꯥꯏꯕ ꯈꯨꯗꯤꯡ ꯁꯒꯣꯜ ꯑꯗꯨꯅ ꯄꯨꯕ ꯃꯐꯝ ꯈꯨꯗꯤꯡ ꯆꯠꯃꯤꯟꯅꯔꯝꯃꯤ, ꯁꯥꯟꯅꯃꯤꯟꯅꯔꯝꯃꯤ꯫ ꯂꯤꯡꯖꯦꯜ ꯍꯧꯖꯤꯛꯇꯤ ꯁꯒꯣꯜ ꯇꯣꯡꯕ ꯊꯧꯕ ꯐꯖꯅ ꯍꯩꯔꯦ꯫ ꯁꯒꯣꯜꯗꯨꯅ ꯂꯤꯡꯖꯦꯜꯒ ꯎꯖꯥꯎ ꯑꯃꯒꯤ ꯃꯈꯥꯗ ꯄꯣꯊꯥꯔꯝꯃꯤ ꯑꯗꯨꯒ ꯂꯤꯡꯖꯦꯜꯒꯤ ꯍꯧꯈ꯭ꯔꯕ ꯋꯥꯔꯤ, ꯃꯃꯥꯅ ꯂꯤꯔꯝꯕ ꯋꯥꯔꯤ ꯄꯨꯝꯕ ꯁꯒꯣꯜ ꯑꯗꯨꯗ ꯂꯤꯗꯨꯅ ꯇꯝꯃꯤ꯫ ꯄꯥꯎꯈꯨꯝ ꯄꯤꯕ ꯍꯩꯇ꯭ꯔꯕ ꯁꯒꯣꯜ ꯑꯗꯨ ꯂꯤꯡꯖꯦꯜꯒꯤ ꯋꯥꯔꯤ ꯈꯪꯕꯒꯨꯝ ꯇꯨꯃꯤꯟꯅ ꯇꯥꯔꯗꯨꯅ ꯄꯣꯊꯥꯗꯨꯅ ꯂꯩꯔꯝꯃꯤ꯫ ꯉꯥꯏꯍꯥꯛ ꯄꯣꯊꯥꯔꯕ ꯃꯇꯨꯡꯗ ꯂꯤꯡꯖꯦꯜꯅ ꯁꯒꯣꯜ ꯑꯗꯨꯗ ꯍꯥꯏꯔꯛꯏ, "ꯃꯔꯨꯞ, ꯍꯧꯒꯠꯂꯣ, ꯏꯕꯥꯅꯤꯅ ꯄꯣꯊꯥꯔꯛꯏꯁꯦ ꯀꯨꯏꯔꯦ꯫ ꯍꯧꯖꯤꯛꯇꯤ ꯑꯩꯒꯤ ꯏꯄꯥ ꯑꯃꯗꯤ ꯏꯃꯥꯒꯤ ꯂꯃꯟ ꯈꯨꯝꯕ ꯍꯧꯔꯒꯦ꯫ ꯑꯗꯨꯅ ꯅꯪꯅ ꯑꯩꯕꯨ ꯍꯤꯡꯆꯥꯕꯁꯤꯡꯒꯤ ꯂꯩꯐꯝ ꯃꯐꯝ ꯇꯥꯅ ꯊꯤꯟꯕꯤꯔꯝꯃꯣ꯫ ꯏꯊꯟꯇ ꯆꯠꯂꯕꯗꯤ ꯋꯥꯔꯅꯤ, ꯃꯇꯝ ꯌꯥꯝꯅ ꯆꯪꯂꯒꯅꯤ꯫ ꯑꯗꯨꯅ ꯍꯧꯒꯠꯂꯣ, ꯑꯩꯕꯨ ꯄꯨꯔꯣ." ꯁꯒꯣꯜ ꯑꯗꯨ ꯈꯣꯡꯗꯨꯅ ꯍꯧꯒꯠꯂꯛꯏ ꯑꯗꯨꯒ ꯂꯤꯡꯖꯦꯜꯕꯨ ꯄꯨꯗꯨꯅ ꯂꯥꯛꯏ꯫ ꯁꯨꯝ ꯂꯥꯛꯄꯅ ꯆꯥꯎꯔꯕ ꯇꯨꯔꯦꯜ ꯑꯃ ꯊꯦꯡꯅꯔꯝꯃꯤ꯫ ꯁꯒꯣꯜ ꯑꯗꯨ ꯂꯦꯞꯇꯨꯅ ꯂꯤꯡꯖꯦꯜꯕꯨ ꯀꯨꯝꯊꯍꯜꯂꯤ꯫ ꯁꯒꯣꯜ ꯑꯗꯨꯅ ꯌꯥꯝꯅ ꯀꯤꯅ ꯆꯥꯎꯔꯕ ꯇꯨꯔꯦꯜ ꯑꯁꯤ ꯍꯦꯛ ꯂꯥꯟꯊꯣꯛꯄꯒ ꯍꯤꯡꯆꯥꯕꯁꯤꯡꯅ ꯄꯟꯗꯨꯅ ꯂꯩꯔꯤꯕ ꯃꯇꯝ ꯑꯃꯒꯤ ꯅꯪꯒꯤ ꯏꯄꯥ ꯏꯃꯥꯒꯤ ꯂꯩꯕꯥꯛ ꯑꯗꯨ ꯌꯧꯔꯕꯅꯤ ꯍꯥꯏꯅ ꯏꯪꯒꯤꯠ ꯄꯤꯕꯒꯨꯝ ꯇꯧꯏ꯫ ꯂꯤꯡꯖꯦꯜ ꯁꯒꯣꯜ ꯑꯗꯨꯅ ꯍꯥꯏꯅꯤꯡꯂꯤꯕ ꯑꯗꯨ ꯒ꯭ꯌꯥꯟ ꯇꯥꯔꯝꯃꯤ꯫ ꯂꯤꯡꯖꯦꯜꯅ ꯁꯒꯣꯜ ꯑꯗꯨꯕꯨ ꯅꯨꯡꯁꯤꯅ ꯀꯣꯜꯂꯗꯨꯅ "ꯑꯩꯕꯨ ꯉꯥꯏꯔꯝꯃꯨꯀꯣ" ꯍꯥꯏꯔꯝꯂꯒ ꯆꯥꯎꯔꯕ ꯇꯨꯔꯦꯜ ꯑꯗꯨꯗ ꯊꯧꯅꯥ ꯐꯅ ꯂꯥꯟꯗꯨꯅ ꯆꯠꯂꯝꯃꯤ꯫ ꯂꯤꯡꯖꯦꯜ ꯇꯨꯔꯦꯜ ꯑꯗꯨ ꯋꯥꯅ ꯂꯥꯟꯊꯣꯛꯇꯨꯅ ꯍꯤꯡꯆꯥꯕꯒꯤ ꯂꯩꯕꯥꯛ ꯑꯣꯏꯈ꯭ꯔꯕ ꯃꯐꯝ ꯑꯗꯨ ꯌꯧꯔꯦ꯫ ꯂꯤꯡꯖꯦꯜ ꯃꯤꯀꯨꯞꯅ ꯍꯣꯡꯁꯤꯡꯅ ꯂꯤꯔꯨꯡꯊꯦꯜ ꯑꯗꯨ ꯆꯦꯠꯅ ꯄꯥꯏꯗꯨꯅ ꯂꯥꯛꯏ꯫ ꯃꯆꯤꯟꯗꯁꯨ ꯃꯨꯔꯨꯝ ꯃꯨꯔꯨꯝ ꯁꯣꯟꯖꯩ꯫ "ꯑꯩꯅ ꯊꯥꯡꯂꯤꯕ ꯈꯣꯡꯊꯥꯡ ꯑꯁꯤꯕꯨ ꯆꯨꯝꯂꯤꯕ꯭ꯔꯥ? ꯑꯩ ꯏꯊꯟꯇꯒ ꯍꯤꯡꯆꯥꯕ ꯃꯌꯥꯝ ꯑꯁꯤꯒ ꯃꯇꯧ ꯀꯔꯝꯅ ꯊꯦꯡꯅꯒꯅꯤ?" ꯑꯃꯨꯛꯁꯨ ꯁꯣꯜꯂꯤ꯫ "ꯇꯥꯏꯕꯪ ꯃꯤ ꯑꯃꯠꯇ ꯎꯗ꯭ꯔꯕ ꯂꯩꯕꯥꯛ ꯑꯁꯤꯗ ꯏꯇꯣꯝ ꯇꯨꯃꯤꯟ ꯍꯤꯡꯕꯕꯨꯗꯤ ꯑꯉꯝꯕ ꯃꯈꯩ ꯍꯤꯡꯆꯥꯕꯁꯤꯡ ꯑꯁꯤ ꯍꯥꯠꯂꯝꯂꯒ ꯁꯤꯈꯤꯕꯅ ꯍꯦꯟꯅ ꯐꯩ." ꯑꯁꯨꯝ ꯂꯥꯛꯄꯅ ꯅꯝꯊꯤꯕ ꯃꯅꯝ, ꯁꯥꯍꯤꯡ ꯆꯥꯍꯤꯡ ꯃꯅꯝ ꯌꯥꯝꯅ ꯀꯟꯕ ꯅꯝꯂꯛꯏ꯫ ꯂꯤꯡꯖꯦꯜꯅ ꯏꯃꯥꯅ ꯍꯥꯏꯕ ꯍꯤꯡꯆꯥꯕꯁꯤꯡ ꯑꯁꯤ ꯁꯥꯍꯤꯡ ꯆꯥꯍꯤꯡ ꯃꯅꯝ ꯅꯝꯃꯤ ꯍꯥꯏꯕꯗꯣ, ꯃꯁꯤ ꯑꯣꯏꯔꯝꯕ ꯇꯥꯔꯦ ꯑꯁꯤ ꯍꯥꯏꯗꯨꯅ ꯅꯤꯡꯁꯤꯡꯂꯛꯏ ꯑꯗꯨꯒ ꯃꯐꯝ ꯆꯥꯕ ꯖꯒꯥ ꯑꯃꯗ ꯄꯣꯊꯥꯗꯨꯅ ꯂꯨꯝꯗꯨꯅ ꯂꯩꯈ꯭ꯔꯦ꯫ ꯏꯔꯥꯞ ꯂꯥꯞꯇꯅ ꯍꯤꯡꯆꯥꯕ 4-5 ꯐꯨꯅꯗꯨꯅ ꯂꯩ꯫ ꯆꯥꯅꯕ ꯃꯨꯟꯅꯕꯒꯤ ꯍꯤꯡꯆꯥꯕꯁꯤꯡ ꯑꯗꯨ ಮಿನಂ ನಮ್ಲꯛಪ ಅದುದ ಪುನಬ ತೋಕ್ತುನ ಮನಾತೊಂದು ಥಂಗತುನ ಸುಟ್ ನಮ್ದುನ ಕೊಯ್ಯಂಗ್ ಯಂಗಿ ಹಿಂಚಾಬ ಮನ ಹೈಸ್ ಸಿದಿ ಮಿನಂನಿ ಮಯೆಕ್ ಶೆಂಗಿದ ಮಿನಂ ಮಸಿದೆ ಚಾನಿಂಗೆ ಚಾದಬ ಯಾಮ್ನ ಕುಯ್ರೆ ಮಾನಿನೆ ಮಿನಂನಿನೆ ನಮ್ಲಿಶೆ ಕರೋಮ್ದಗಿನೋ ನಮ್ಲಕ್ಲಿಬಶಿನ ಅಹಾನ್ಬ ಉಬ ಫಾಬದುನ ಚಾನಬಿ ಹೋಯ್ ಹೋಯ್ ಅಫಂಗ್ ಅಫಂಗ್ಬ ಅಹಾನ್ಬದುನ ಚಾನಬಿನಿ ಕರೋಮ್ದಗಿನೋನೆ ಮನಂಶಿವ ಹಿಂಚಾಬಸಿಂಗುನ ಮನಂ ನಮ್ದುನ ಥೀತುನ ಲಾಯಿ ಲಿಂಜಲ್ ಗ್ಯಾನ್ ತಾರಕ್ಲೆ ಹೈಸ್ ಐಗಿ ಮನಂಸಿ ಸೋಯ್ದನ ಖಂಗಮ್ಲನಿ ಅದುನನೆ ಐಗಿ ಮೈಕೈ ತಮ್ನ ಲಾಕ್ಲಿಬಸೆ ಅದುನ ಮೊಯ್ನ ಇನಾಕ್ ಯೌರಕ್ಟ್ರಿꯉꯩꯗ ಹಾನ ಹಾಟ್ಲಗಿದ ಅಸಿ ಹಾಯ್ದುನ ख्वाइदगी मनिंगदा थंगबा हिंचाबा अमा हाना तेन अदुना मकोक चप चाना तेंदुना कापतुना हालमी हिंचाबा अतय अदुदि मी चानिंगबना तुंगहन्ना यंगलमदे असुमना लिंजेलना लुमदुना तेन अदुना मथंग मथंग कापतुना हालमी मकोक थंगदुना लाक्लिबा हिंचाबादो इचिक चिकखिबदगी करिनोने हाइना तुंगहन्ना यंगलुबददि लोइना तेना मकोकता पांदुना सीरगा लैरंबदु उइ हाइस सिदि अचंबा ताइबंग मी नतेना हाइना यामना साउना लाउरई तंजा अदुदा लिंजेलना मयागा मकोकदा तेना कापतुना हालमी हिंचाबसिंग अदु सिगे खंगबदगी लिंजेल थोलक्तुना तेन मरुसिंग अदु अमुक लौथोक्तुना हिंचाबना सेटलंबा सवुनसिंग अदु कक्थतुना मागी मसादा हापचिलमी मरमदे मिनम नंबा खरा फनबनी हाइदुना लिंजेल अमुक मखाताना चटपा हवी हौजिक खलिबसे हिंचाबसिंगी ख्वाइदगी मकोक्तुनी मकोक्तो हाटलबदी अतैदि लाइरे हाइदुना अदुबो हिंचाबा मकोक अदुदि लैबाक अदुगी हानगी निंथौ अदु हातुना कोनुंग अदुदा निंथौगी नुपी निंथौगी मचा
ꯅꯤꯡꯊꯧꯒꯤ ꯅꯨꯄꯤꯁꯤꯡꯒ ꯅꯨꯡꯉꯥꯏꯅ ꯅꯨꯄꯤ ꯑꯣꯏꯗꯨꯅ ꯅꯤꯡꯊꯧ ꯁꯥꯔꯒ ꯂꯩꯔꯤ꯫ ꯁꯣꯝꯗꯅ ꯂꯤꯡꯖꯦꯜꯅ ꯅꯣꯡꯃꯒꯤ ꯑꯐꯪ ꯑꯐꯪꯕ ꯎꯍꯩ ꯋꯥꯍꯩ ꯆꯥꯗꯨꯅ ꯇꯨꯃꯤꯟ ꯇꯨꯃꯤꯟ ꯍꯤꯡꯆꯥꯕꯁꯤꯡꯕꯨ ꯍꯥꯠꯄ ꯍꯧꯔꯛꯂꯦ ꯂꯦꯞꯇꯅ꯫ ꯂꯤꯡꯖꯦꯜꯒꯤ ꯈꯨꯠ ꯆꯨꯝꯂꯕ ꯂꯤꯔꯨꯡ ꯇꯦꯜꯅ ꯀꯥꯞꯄꯗ ꯄꯥꯟꯗꯕ ꯁꯤꯗꯕ ꯌꯥꯎꯗꯦ꯫ ꯂꯤꯡꯖꯦꯜꯅ ꯌꯥꯝꯅ ꯃꯨꯟꯅ ꯈꯪꯏ ꯍꯤꯡꯆꯥꯕꯁꯤꯡꯒꯤ ꯀꯔꯝꯕ ꯃꯐꯝꯗ ꯄꯥꯜꯂꯒ ꯊꯨꯅ ꯁꯤꯒꯅꯤ ꯍꯥꯏꯕ꯫ ꯑꯗꯨꯕꯨ ꯅꯣꯡꯃ ꯅꯣꯡꯃꯒꯤ ꯍꯤꯡꯆꯥꯕ ꯁꯤꯔꯛꯄ ꯊꯦꯡꯅꯔꯛꯄꯗꯒꯤ ꯍꯤꯡꯆꯥꯕ ꯄꯨꯝꯕ ꯀꯤꯕꯁꯨ ꯆꯥꯎꯕꯁꯨ ꯍꯦꯟꯒꯠꯂꯛꯏ꯫ ꯂꯩꯕꯥꯛ ꯑꯁꯤꯗ ꯇꯥꯏꯕꯪ ꯃꯤꯑꯣꯏꯕ ꯅꯨꯄꯥ ꯈꯔ ꯂꯩꯔꯤ ꯍꯥꯏꯅ꯫ ꯑꯗꯨꯒ ꯍꯤꯡꯆꯥꯕꯁꯤꯡꯅ ꯐꯥꯔꯒ ꯅꯨꯄꯤ ꯑꯣꯏꯔꯤꯕ ꯇꯥꯏꯕꯪ ꯃꯤꯑꯣꯏꯕꯁꯤꯡꯗꯨꯗꯤ ꯌꯥꯝꯅ ꯍꯔꯥꯎꯔꯝꯃꯤ꯫ ꯍꯤꯡꯆꯥꯕ ꯄꯨꯝꯕ ꯍꯤꯡꯆꯥꯕꯒꯤ ꯅꯤꯡꯊꯧ ꯑꯗꯨꯅ ꯃꯣꯏꯕꯨ ꯍꯥꯠꯂꯕ ꯃꯤꯁꯤꯡ ꯑꯗꯨ ꯊꯤꯔꯒ ꯍꯥꯠꯅꯕ ꯌꯥꯊꯪ ꯄꯤꯔꯝꯃꯤ꯫ ꯇꯝꯊꯤꯔꯕ ꯍꯤꯡꯆꯥꯕꯁꯤꯡꯗꯨꯅ ꯈꯨꯠꯇ ꯈꯨꯠꯂꯥꯏ ꯄꯥꯏꯗꯨꯅ ꯂꯤꯡꯖꯦꯜꯕꯨ ꯊꯤꯕ ꯍꯧꯔꯝꯃꯤ ꯑꯃꯗꯤ ꯍꯥꯟꯅ ꯂꯩꯔꯝꯕ ꯍꯤꯡꯆꯥꯕꯒꯤ ꯅꯨꯄꯤ ꯑꯣꯏꯈ꯭ꯔꯕꯁꯤꯡꯁꯨ ꯑꯣꯠꯄ ꯍꯧꯔꯛꯂꯝꯃꯤ꯫ ꯍꯤꯡꯆꯥꯕꯁꯤꯡꯒꯤ ꯃꯀꯣꯛꯇꯣ ꯇꯨꯝꯐꯝ ꯆꯥꯐꯝ ꯈꯪꯈꯤꯗ꯭ꯔꯦ꯫ ꯅꯣꯡꯃ ꯅꯣꯡꯃꯒꯤ ꯃꯐꯝ ꯃꯐꯝ ꯈꯨꯗꯤꯡꯗ ꯍꯤꯡꯆꯥꯕꯁꯤꯡ ꯁꯤꯔꯛꯄ ꯑꯗꯨꯗ ꯃꯣꯏꯒꯤ ꯋꯥꯈꯜꯗꯗꯤ ꯑꯇꯣꯞꯄ ꯊꯪꯅꯕ ꯂꯝꯗꯒꯤ ꯊꯥꯔꯛꯄ ꯍꯩ ꯁꯤꯡꯂꯕ ꯇꯥꯏꯕꯪ ꯃꯤꯑꯣꯏꯕ ꯀꯌꯥ ꯑꯣꯏꯔꯝꯒꯅꯤ ꯍꯥꯏꯅ ꯈꯟꯅꯔꯝꯃꯤ꯫ ꯍꯤꯡꯆꯥꯕꯁꯤꯡꯗꯨꯅ ꯆꯤꯡꯅꯨꯡ ꯃꯅꯨꯡ ꯎꯃꯪ ꯋꯥꯃꯪ ꯄꯨꯝꯕ ꯀꯣꯏꯊꯤ ꯊꯤꯔꯝꯃꯤ ꯑꯗꯨꯕꯨ ꯂꯤꯡꯖꯦꯜꯗꯤ ꯍꯩ ꯁꯤꯡꯕꯤ ꯑꯣꯏꯕꯅꯤꯅ ꯊꯤꯕ ꯐꯪꯂꯝꯗꯦ꯫ ꯍꯤꯡꯆꯥꯕꯁꯤꯡꯗꯨꯅ ꯊꯤꯕ ꯌꯥꯕ ꯊꯤꯔꯨꯔꯒ ꯍꯜꯂꯛꯄ ꯈꯨꯗꯤꯡꯒꯤ ꯅꯣꯡꯃ ꯅꯣꯡꯃꯒꯤ ꯑꯍꯨꯝ ꯃꯔꯤ ꯋꯥꯠꯄ ꯍꯦꯟꯖꯤꯜꯂꯛꯂꯝꯃꯤ꯫ ꯍꯤꯡꯆꯥꯕꯁꯤꯡ ꯑꯗꯣ ꯍꯥꯟꯅꯗꯤ ꯀꯌꯥ ꯈꯜꯂꯝꯗꯦ, ꯍꯧꯖꯤꯛꯇꯤ ꯀꯤꯕ ꯍꯧꯔꯛꯂꯦ ꯃꯣꯏꯁꯨ꯫ ꯍꯤꯡꯆꯥꯕ ꯃꯈꯣꯏ ꯃꯁꯦꯜ ꯑꯁꯨꯝꯅꯁꯨ ꯍꯥꯏꯅꯔꯝꯃꯤ, ꯇꯥꯏꯕꯪ ꯃꯤ ꯑꯣꯏꯔꯝꯂꯣꯏ, ꯂꯥꯏ ꯑꯣꯏꯔꯝꯒꯅꯤ, ꯅꯠꯇ꯭ꯔꯒ ꯑꯩꯈꯣꯏꯗꯒꯤ ꯍꯦꯟꯅ ꯀꯟꯕ ꯑꯆꯧꯕ ꯍꯤꯡꯆꯥꯕ ꯑꯣꯏꯔꯝꯕꯁꯨ ꯌꯥꯏ꯫ ꯀꯃꯥꯏꯅ ꯇꯧꯅꯤ? ꯌꯥꯗꯦ꯫ ꯑꯩꯈꯣꯏꯗꯒꯤ ꯍꯦꯟꯅ ꯆꯥꯎꯕ ꯍꯤꯡꯆꯥꯕ ꯑꯣꯏꯔꯝꯕꯁꯨ ꯌꯥꯏ꯫ ꯀꯃꯥꯏꯅ ꯇꯧꯅ ꯍꯥꯠꯂꯤꯕꯅꯣ ꯍꯥꯏꯕꯁꯨ ꯈꯪꯗꯦ꯫ ꯀꯣꯛꯀꯤ ꯂꯥꯏꯕꯛ ꯃꯌꯥꯏꯗ ꯆꯞ ꯆꯥꯅ ꯍꯣꯔꯒ ꯂꯩ ꯍꯥꯏꯅ ꯑꯀꯤꯕ ꯐꯪꯅ ꯍꯤꯡꯆꯥꯕ ꯃꯁꯦꯜ ꯃꯐꯝ ꯈꯨꯗꯤꯡ ꯋꯥꯔꯤ ꯁꯥꯅꯔꯝꯃꯤ꯫ ꯑꯗꯨꯕꯨ ꯂꯤꯡꯖꯦꯜꯗꯤ ꯌꯥꯝꯅ ꯆꯥꯎꯔꯕ ꯋꯥꯡꯂꯕ ꯎꯖꯥꯎ ꯑꯃꯒꯤ ꯃꯇꯣꯟꯗ ꯎꯆꯦꯛꯀꯨꯝꯅ ꯆꯥꯅ ꯊꯛꯅꯕ ꯀꯌా ꯄꯨꯈꯠꯇꯨꯅ ꯎꯁꯥ ꯋꯥꯁꯥ ꯎꯅꯥ ꯀꯌꯥꯅ ꯄꯤꯛ ꯊꯟꯅ ꯌꯣꯝꯁꯤꯜꯂꯒ ꯂꯩꯔꯝꯃꯤ꯫ ꯑꯗꯨꯅ ꯍꯤꯡꯆꯥꯕꯁꯤꯡꯗꯨꯅ ꯊꯤꯕ ꯋꯥꯕ ꯍꯥꯏꯕꯗꯨ ꯑꯣꯏ꯫ ꯋꯥꯡꯂꯕ ꯎꯖꯥꯎ ꯑꯣꯏꯕꯅꯤꯅ ꯂꯤꯡꯖꯦꯜꯅ ꯃꯊꯛꯇꯒꯤ ꯌꯥꯝꯅ ꯂꯥꯏꯅ ꯍꯤꯡꯆꯥꯕꯅ ꯆꯠꯄ ꯂꯥꯛꯄ ꯂꯣꯏꯅ ꯎꯕ ꯉꯝꯂꯝꯃꯤ꯫ ꯍꯤꯡꯆꯥꯕꯒꯤ ꯀꯣꯅꯨꯡꯕꯨꯁꯨ ꯌꯥꯝꯅ ꯂꯥꯏꯅ ꯎꯕ ꯐꯪꯏ꯫ ꯂꯤꯡꯖꯦꯜꯅ ꯀꯣꯅꯨꯡ ꯑꯗꯨꯕꯨ ꯂꯥꯏꯅ ꯎꯕ ꯐꯪꯂꯕꯁꯨ ꯆꯪꯕꯗꯤ ꯉꯝꯂꯝꯗꯦ, ꯃꯔꯝꯗꯤ ꯀꯣꯅꯨꯡ ꯑꯗꯨꯒꯤ ꯑꯀꯣꯏꯕꯗ ꯍꯤꯡꯆꯥꯕ ꯃꯌꯥꯝ ꯑꯃꯅ ꯉꯥꯛ ꯁꯦꯟꯗꯨꯅ ꯂꯩꯕꯅ꯫ ꯃꯇꯝ ꯈꯔ ꯍꯧꯈ꯭ꯔꯦ꯫ ꯍꯤꯡꯆꯥꯕꯁꯤꯡ ꯑꯗꯨ ꯂꯤꯡꯖꯦꯜ ꯊꯤꯕ ꯂꯦꯞꯈ꯭ꯔꯦ ꯁꯤꯕ ꯍꯦꯜꯂꯛꯄꯗꯒꯤ꯫ ꯂꯤꯡꯖꯦꯜ ꯁꯤꯅꯗꯤ ꯌꯥꯔꯔꯣꯏ, ꯑꯩ ꯀꯣꯅꯨꯡ ꯆꯪꯗꯕ ꯌꯥꯔꯔꯣꯏ ꯈꯜꯂꯝꯃꯤ꯫ ꯑꯗꯨꯅ ꯀꯔꯤ ꯎꯄꯥꯏ ꯇꯧꯁꯤꯒꯦ ꯈꯜꯂꯝꯃꯤ꯫ ꯍꯤꯡꯆꯥꯕꯁꯤꯡ ꯑꯗꯨ ꯑꯃꯨꯛꯇ ꯃꯇꯧ ꯀꯔꯝꯅ ꯍꯥꯠꯀꯅꯤ ꯍꯥꯏꯅ ꯂꯤꯡꯖꯦꯜꯅ ꯑꯍꯥꯟꯕꯗ ꯍꯨ ꯆꯦꯜꯂꯕ ꯄꯥꯝꯕꯤ ꯀꯌꯥ ꯑꯃ ꯍꯥꯟꯅ ꯊꯤꯔꯝꯃꯤ꯫ ꯑꯗꯨꯒ ꯀꯨꯞꯅ ꯀꯨꯞꯅ ꯁꯨꯒꯥꯏꯗꯨꯅ ꯅꯨꯡ ꯑꯅꯤꯅ ꯇꯧꯔꯒ ꯁꯨꯔꯝꯃꯤ꯫ ꯃꯇꯝ ꯆꯪꯅ ꯆꯌꯣꯜ 2 ꯑꯗꯨꯒ ꯃꯍꯤ ꯀꯌా ꯑꯃ ꯂꯧꯁꯤꯟꯗꯨꯅ ꯊꯝꯈ꯭ꯔꯦ ꯎꯀꯨ ꯑꯃꯗ ꯍꯥꯞꯇꯨꯅ꯫ ꯑꯗꯨꯒ ꯍꯪꯉꯣꯏ ꯕꯣꯔꯥꯕꯤ ꯀꯌా ꯐꯥꯔꯒ ꯍꯪꯉꯣꯏꯗꯨꯒꯤ ꯃꯁꯥꯗꯒꯤ ꯍꯨ ꯀꯌꯥꯁꯨ ꯂꯧꯊꯣꯛꯂꯒ ꯃꯥꯒꯤ ꯇꯦꯟꯖꯩꯁꯤꯡꯗꯨꯒꯤ ꯃꯇꯣꯟꯗ ꯈꯔ ꯈꯔ ꯂꯨꯞꯂꯒ ꯊꯝꯈ꯭ꯔꯦ꯫ ꯃꯥꯒꯤ ꯊꯥꯡ ꯁꯣꯔꯤ ꯃꯆꯥ ꯑꯗꯨꯁꯨ ꯄꯨꯟꯅ ꯇꯩꯗꯨꯅ꯫ ꯃꯥꯒꯤ ꯊꯕꯛꯇꯨ ꯂꯣꯏꯔꯕ ꯃꯇꯨꯡꯗ ꯑꯍꯤꯡ ꯑꯃ ꯄꯦꯟꯅ ꯇꯨꯝꯂꯒ ꯅꯣꯡ ꯉꯥꯟꯐꯨ ꯇꯧꯔꯛꯄꯗ ꯎꯖꯥꯎꯗꯨꯒꯤ ꯎꯔꯤ ꯑꯃ ꯊꯥꯊꯔꯒ ꯀꯨꯝꯊꯔꯛꯏ꯫ ꯑꯗꯨꯒ ꯀꯣꯅꯨꯡ ꯇꯝꯅ ꯍꯨ ꯃꯍꯤꯁꯤꯡ ꯑꯗꯨ ꯄꯨꯗꯨꯅ ꯆꯦꯜꯂꯛꯏ, ꯃꯁꯝ ꯃꯅꯥ ꯊꯥꯗꯣꯛꯇꯨꯅ ꯐꯖꯔꯕ ꯃꯁꯛ ꯑꯗꯨꯕꯨ ꯃꯌꯦꯛ ꯁꯦꯡꯅ ꯎꯍꯜꯂꯒ꯫ ꯀꯣꯅꯨꯡꯒꯤ ꯑꯀꯣꯏꯕꯗ ꯂꯩꯔꯤꯕ ꯍꯤꯡꯆꯥꯕ ꯃꯌꯥꯝ ꯑꯗꯨꯅ ꯂꯤꯡꯖꯦꯜꯕꯨ ꯂꯥꯞꯅ ꯂꯥꯛꯄꯗꯨ ꯎꯔꯝꯃꯤ꯫ ꯍꯤꯡꯆꯥꯕ ꯃꯌꯥꯝꯗꯒꯤ ꯍꯤꯡꯆꯥꯕ ꯑꯃꯅ ꯃꯣꯏꯒꯤ ꯅꯤꯡꯊꯧꯗ ꯆꯦꯟꯗꯨꯅ ꯄꯥꯎ ꯄꯤꯔꯝꯃꯤ꯫ ꯍꯤꯡꯆꯥꯕꯁꯤꯡꯒꯤ ꯅꯤꯡꯊꯧ ꯑꯗꯨ ꯊꯣꯛꯂꯛꯇꯨꯅ ꯌꯦꯡꯉꯤ꯫ ꯂꯤꯡꯖꯦꯜꯒꯤ ꯃꯁꯥꯗꯒꯤ ꯅꯝꯂꯤꯕ ꯃꯤꯅꯝ ꯌꯦꯡꯕꯗ ꯄꯦꯅꯥꯏꯗ꯭ꯔꯕ ꯐꯖꯔꯕ ꯃꯁꯛ ꯑꯗꯨꯕꯨ ꯌꯦꯡꯂꯗꯨꯅ ꯂꯤꯡꯖꯦꯜꯒꯤ ꯅꯨꯡꯁꯤꯔꯕ ꯃꯤꯅꯝ ꯑꯗꯨꯕꯨ ꯆꯤꯡꯁꯤꯟꯗꯨꯅ ꯃꯇꯤꯟ ꯀꯨꯠ ꯂꯥꯎꯅ ꯌꯣꯠꯂꯤ꯫ ꯂꯤꯡꯖꯦꯜ ꯁꯨꯝ ꯅꯛꯁꯤꯜꯂꯛꯂꯦ꯫ ꯍꯤꯡꯆꯥꯕꯁꯤꯡ ꯑꯗꯨꯗꯤ ꯀꯌꯥ ꯊꯧꯑꯣꯏꯔꯨꯗꯦ꯫ ꯍꯔꯥꯎꯕ ꯆꯤꯟꯖꯥꯛ ꯑꯃ ꯃꯈꯣꯡꯅ ꯊꯣꯡꯅ ꯂꯥꯛꯄꯅꯤ ꯃꯣꯏꯒꯤ ꯋꯥꯈꯜꯗꯗꯤ꯫ ꯂꯤꯡꯖꯦꯜ ꯏꯄꯥ ꯄꯥꯈꯠꯄ ꯃꯇꯧ ꯑꯗꯨ ꯎꯠꯂꯗꯨꯅ ꯍꯤꯡꯆꯥꯕ ꯑꯃꯗ, "ꯍꯤꯡꯆꯥꯕꯁꯤꯡꯒꯤ ꯏꯅꯤꯡꯊꯧ, ꯑꯩꯕꯨ ꯑꯃꯨꯛꯇ ꯀꯟꯕꯤꯌꯨ, ꯅꯠꯇ꯭ꯔꯕꯗꯤ ꯑꯩ ꯁꯣꯏꯗꯅ ꯁꯤꯔꯒꯅꯤ꯫ ꯑꯩꯕꯨ ꯑꯃꯨꯛꯇ ꯀꯟꯕꯤꯌꯨ"꯫ ꯍꯤꯡꯆꯥꯕꯒꯤ ꯃꯀꯣꯛ ꯑꯗꯨꯅ, "ꯍꯦ ꯇꯥꯏꯕꯪ ꯃꯤ, ꯅꯤꯡꯊꯧꯗꯤ ꯑꯩꯅꯤꯅꯦ, ꯀꯔꯤꯒꯤꯅꯣ ꯅꯪꯅ ꯑꯩꯒꯤ ꯏꯅꯥꯏꯁꯤꯡ ꯑꯁꯤꯗ ꯏꯅꯤꯡꯊꯧ ꯍꯥꯏꯅ ꯀꯧꯔꯤꯕꯗꯤ ꯍꯥ? ꯑꯗꯨꯒ ꯍꯤꯡꯆꯥꯕꯁꯤꯡꯒꯤ ꯃꯔꯛꯇ ꯆꯪꯂꯛꯂꯒ ꯑꯩꯕꯨ ꯀꯟꯕꯤꯌꯨ ꯍꯥꯏꯔꯤꯕꯗꯨꯅ ꯑꯩꯈꯣꯏꯁꯤꯕꯨ ꯇꯥꯏꯕꯪ ꯃꯤ ꯑꯄꯪꯕ ꯑꯣꯏꯅ ꯎꯔꯕꯣ? ꯉꯥꯛꯄꯤꯒꯅꯤ ꯏꯅꯤꯡꯊꯧ, ꯑꯩꯗꯤ ꯏꯄꯥ ꯄꯥꯈꯠꯄꯁꯤꯗ ꯈꯪꯖꯍꯧꯗ꯭ꯔꯦ꯫ ꯏꯅꯤꯡꯊꯧ, ꯑꯩꯅ ꯂꯥꯛꯆꯔꯤꯕꯁꯦ
ꯃꯥꯅ ꯍꯥꯠꯈꯤꯒꯗꯕꯕꯨꯗꯤ ꯅꯈꯣꯏ ꯃꯌꯥꯝꯅ ꯆꯥꯖꯈꯤꯕꯅ ꯍꯦꯟꯅ ꯐꯩ ꯈꯟꯗꯨꯅ ꯏꯅꯤꯡꯊꯧꯒꯤ ꯃꯅꯥꯛꯇ ꯂꯥꯛꯆꯕꯅꯤ꯫ ꯍꯤꯡꯆꯥꯕꯁꯤꯡꯒꯤ ꯃꯀꯣꯛ ꯑꯗꯨꯅ ꯅꯪꯗꯤ ꯀꯔꯤꯒꯤ ꯑꯩꯅ ꯆꯥꯒꯅꯤ? ꯑꯗꯨꯛ ꯐꯖꯈ꯭ꯔꯕꯤ ꯅꯪꯕꯣ ꯑꯩꯒꯤ ꯏꯇꯨ ꯑꯣꯏꯅ ꯅꯨꯡꯉꯥꯏꯅ ꯊꯝꯕꯤꯒꯦ꯫ ꯑꯗꯨꯒ ꯀꯅꯥꯅ ꯅꯪꯕꯨ ꯍꯥꯠꯀꯗꯧꯔꯤꯕꯅꯣ? ꯅꯪꯅ ꯃꯥ ꯍꯥꯏꯔꯤꯕꯁꯤꯕꯨ ꯀꯅꯥꯅꯣꯅꯦ? ꯍꯥꯏꯌꯨ ꯍꯥꯏꯌꯨ꯫ ꯑꯩ ꯊꯪꯅꯕ ꯂꯩꯕꯥꯛ ꯑꯃꯗꯒꯤ ꯊꯋꯥꯏ ꯍꯤꯡꯅꯕ ꯆꯦꯟꯖꯔꯛꯄꯅꯤ꯫ ꯃꯤꯁꯨ ꯅꯠꯇꯕ, ꯂꯥꯏꯁꯨ ꯑꯣꯏꯗꯕ, ꯍꯤꯡꯆꯥꯕꯃꯛꯁꯨ ꯅꯠꯇꯕ, ꯋꯥꯡ ꯆꯥꯎꯔꯕ, ꯃꯃꯤꯠ ꯑꯃꯈꯛꯇꯃꯛ ꯄꯥꯟꯕ, ꯁꯥꯔ ꯃꯤꯔ ꯈꯪꯗꯕ ꯑꯃꯅ ꯑꯎ ꯑꯎꯕ ꯍꯥꯠꯇꯨꯅ ꯃꯀꯣꯛꯇꯒꯤ ꯏ ꯊꯛꯄ ꯑꯃ ꯂꯥꯛꯇꯨꯅ ꯑꯩꯒꯤ ꯂꯩꯕꯥꯛ ꯑꯗꯣ ꯖꯤꯕ ꯄꯥꯟꯕ ꯑꯃꯠꯇ ꯂꯩꯇ꯭ꯔꯦ꯫ ꯏ ꯊꯛꯂ ꯊꯛꯂꯒ ꯍꯦꯟꯅ ꯇꯝꯊꯤꯕꯁꯨ ꯍꯦꯜꯂꯤ꯫ ꯃꯈꯣꯏꯗꯣ ꯅꯣꯏ ꯑꯃꯠꯇꯒ ꯃꯥꯟꯅꯗꯦ꯫ ꯑꯗꯨꯅ ꯑꯩ ꯏꯁꯥ ꯏꯊꯟꯇ ꯍꯤꯡꯆꯥꯕ ꯅꯣꯏꯒꯤ ꯃꯔꯛꯇ ꯆꯦꯜꯂꯛꯄꯅꯤ꯫ ꯑꯩꯕꯨ ꯑꯃꯨꯛꯇ ꯀꯟꯕꯤꯌꯨ꯫ ꯅꯣꯏꯒꯤ ꯅꯨꯄꯤ ꯑꯣꯏꯔꯁꯨ ꯑꯩ ꯑꯣꯏꯖꯒꯦ꯫ ꯑꯗꯨꯒ ꯑꯩꯅ ꯄꯨꯔꯛꯂꯤꯕ ꯏꯁꯤꯡ ꯑꯁꯦ ꯆꯦꯠꯅ ꯊꯝꯖꯤꯟꯕꯤꯌꯨ꯫ ꯑꯆꯝꯕ ꯏꯁꯤꯡ ꯅꯠꯇꯦ꯫ ꯂꯤꯡꯖꯦꯜꯒꯤ ꯋꯥꯗꯣ ꯍꯤꯡꯆꯥꯕꯁꯤꯡ ꯑꯗꯨꯅ ꯊꯥꯖꯔꯝꯃꯤ꯫ ꯍꯤꯡꯆꯥꯕ ꯀꯌꯥ ꯑꯃ ꯒ꯭ꯌꯥꯟ ꯃꯦꯟ ꯇꯥꯗꯅ ꯁꯤꯔꯛꯄꯅꯤꯅ ꯑꯁꯨꯝꯅ ꯂꯤꯡꯖꯦꯜꯕꯨꯅ ꯀꯣꯅꯨꯡ ꯃꯅꯨꯡ ꯇꯝꯅ ꯄꯨꯁꯤꯜꯂꯝꯃꯤ꯫ ꯂꯤꯡꯖꯦꯜꯅ ꯍꯤꯡꯆꯥꯕꯁꯤꯡꯗ ꯑꯣꯏꯗ ꯄꯥꯗꯕ ꯋꯥꯔꯤ ꯀꯌꯥ ꯑꯃ ꯌꯥꯝꯅ ꯃꯥꯟꯅ ꯂꯤꯔꯝꯃꯤ꯫ ꯍꯤꯡꯆꯥꯕꯁꯤꯡ ꯑꯗꯨ ꯏꯄꯪ ꯄꯪꯅ ꯌꯥ ꯀꯥꯗꯨꯅ ꯇꯥꯏ꯫ ꯑꯗꯨꯒ ꯂꯤꯡꯖꯦꯜꯅ ꯄꯨꯔꯛꯄ ꯍꯨ ꯃꯍꯤꯁꯤꯡ ꯑꯗꯨꯕꯨ ꯍꯤꯡꯆꯥꯕ ꯈꯨꯗꯤꯡꯃꯛ ꯈꯔ ꯈꯔ ꯄꯤꯊꯛꯄꯤꯌꯨ, ꯃꯁꯤ ꯊꯛꯂꯕꯗꯤ ꯃꯤꯔ ꯁꯥꯔ ꯈꯪꯗꯕ ꯃꯣꯏꯅ ꯍꯥꯠꯄ ꯀꯌꯥ ꯉꯝꯗꯦ꯫ ꯑꯗꯨꯇ ꯅꯠꯇꯅ ꯌꯥꯝꯅꯁꯨ ꯍꯛꯆꯥꯡ ꯀꯜꯂꯤ ꯍꯥꯏꯅ ꯇꯝꯁꯤꯜꯂꯝꯃꯤ꯫ ꯍꯤꯡꯆꯥꯕꯁꯤꯡ ꯑꯗꯨ ꯃꯤꯀꯨꯞ ꯅꯥꯍꯨꯝꯁꯤꯡꯅ ꯂꯩꯍꯜꯂꯝꯃꯤ꯫ ꯀꯣꯅꯨꯡꯒꯤ ꯍꯤꯡꯆꯥꯕꯁꯤꯡ ꯑꯗꯨ ꯅꯨꯄꯤ ꯂꯣꯏꯅ ꯂꯩꯔꯝꯂꯤꯕꯅꯤ꯫ ꯇꯥꯏꯕꯪ ꯃꯤꯁꯤꯡ ꯑꯗꯨ ꯂꯤꯡꯖꯦꯜ ꯎꯕꯗ ꯍꯔꯥꯎꯕꯁꯨ ꯐꯥꯎꯔꯝꯃꯤ꯫ ꯑꯁꯨꯝꯅ ꯅꯣꯡꯃ ꯍꯧꯈ꯭ꯔꯦ꯫ ꯂꯤꯡꯖꯦꯜꯅ ꯍꯤꯡꯆꯥꯕꯒꯤ ꯅꯨꯄꯤ ꯑꯇꯣꯝꯕꯤ ꯑꯣꯏꯔꯕꯅꯤ ꯍꯥꯏꯅ ꯍꯤꯡꯆꯥꯕꯁꯤꯡꯒꯤ ꯅꯤꯡꯊꯧ ꯃꯀꯣꯛ ꯑꯗꯨꯗ ꯀꯦꯁꯟꯅꯗꯨꯅ ꯆꯥꯛꯂꯦꯟ ꯑꯆꯧꯕ ꯑꯃ ꯀꯧꯅꯕ ꯍꯥꯏꯔꯝꯃꯤ꯫ ꯍꯤꯡꯆꯥꯕ ꯄꯨꯝꯕ ꯆꯤꯊꯗꯅ ꯆꯥꯅꯅꯕ ꯀꯧꯔꯝꯃꯤ꯫ ꯑꯗꯨꯒ ꯃꯤꯔ ꯁꯥꯔ ꯈꯪꯗꯕ ꯑꯗꯨꯕꯨ ꯃꯇꯧ ꯀꯔꯝꯅ ꯍꯥꯠꯁꯤꯒꯦ ꯍꯥꯏꯅ ꯈꯟꯅꯅꯕ ꯍꯤꯡꯆꯥꯕꯒꯤ ꯅꯤꯡꯊꯧ ꯑꯗꯨꯗ ꯀꯦꯁꯟꯅꯗꯨꯅ ꯊꯦꯝꯗꯨꯅ ꯍꯥꯏꯔꯝꯃꯤ꯫ ꯍꯤꯡꯆꯥꯕ ꯑꯗꯨꯁꯨ ꯌꯥꯔꯦ꯫ ꯃꯊꯪꯒꯤ ꯅꯣꯡꯉꯥꯟꯕꯗ ꯆꯥꯎꯔꯕ ꯆꯥꯛꯂꯦꯟ ꯑꯗꯨ ꯍꯤꯡꯆꯥꯕ ꯄꯨꯝꯕ ꯀꯧꯔꯝꯃꯤ꯫ ꯑꯗꯨꯒ ꯂꯤꯡꯖꯦꯜꯅ ꯍꯥꯟꯅ ꯂꯩꯔꯝꯕ ꯇꯥꯏꯕꯪ ꯃꯤ ꯅꯨꯄꯤꯁꯤꯡꯗꯨꯗ ꯃꯥꯅ ꯄꯨꯔꯛꯄ ꯍꯨ ꯆꯦꯜꯂꯕ ꯏꯁꯤꯡ ꯃꯍꯤ ꯑꯗꯨꯕꯨ ꯍꯤꯡꯆꯥꯕꯁꯤꯡꯒꯤ ꯆꯥꯅꯅꯕ ꯍꯦꯟꯁꯥꯡ ꯃꯍꯤ ꯑꯣꯏꯅ ꯍꯥꯞꯄꯨ ꯍꯥꯏꯗꯨꯅ ꯍꯥꯏꯔꯝꯃꯤ꯫ ꯑꯁꯨꯝꯅ ꯅꯣꯡꯉꯥꯟꯈꯤꯕ ꯈꯪꯍꯧꯗꯦ꯫ ꯍꯤꯡꯆꯥꯕ ꯄꯨꯝꯅꯃꯛ ꯂꯥꯛꯂꯦ꯫ ꯁꯟ ꯁꯥ ꯀꯌꯥ ꯍꯥꯠꯇꯨꯅ ꯊꯣꯡ ꯊꯥꯛꯄ ꯍꯧꯔꯦ꯫ ꯂꯤꯡꯖꯦꯜꯅ ꯍꯥꯏꯈꯤꯕꯒꯤ ꯃꯇꯨꯡ ꯏꯟꯅ ꯍꯨ ꯆꯦꯜꯂꯕ ꯏꯁꯤꯡ ꯃꯍꯤꯗꯨ ꯍꯤꯟꯖꯥꯡꯗ ꯍꯥꯞꯆꯤꯜꯂꯝꯃꯤ꯫ ꯍꯤꯡꯆꯥꯕ ꯄꯨꯝꯕ ꯃꯥꯒꯤ ꯃꯥꯒꯤ ꯆꯥꯛ ꯆꯥꯛꯂꯨꯛ ꯃꯅꯥꯛꯇ ꯐꯝꯊꯅꯔꯦ꯫ ꯅꯤꯡꯊꯧꯁꯨ ꯐꯝꯂꯦ꯫ ꯑꯗꯨꯕꯨ ꯐꯖꯔꯕ ꯂꯤꯡꯖꯦꯜꯗꯤ ꯃꯍꯥꯔꯥꯅꯤꯒꯤ ꯐꯤꯖꯣꯜ ꯁꯦꯠꯇꯨꯅ ꯍꯤꯡꯆꯥꯕꯒꯤ ꯅꯤꯡꯊꯧꯒꯤ ꯃꯅꯥꯛꯇ ꯐꯝꯊꯔꯗꯨꯅ ꯅꯤꯡꯊꯧꯗ ꯀꯦꯖꯕꯗꯨ ꯎꯕꯗ ꯍꯤꯡꯆꯥꯕ ꯄꯨꯝꯕ ꯀꯂꯛꯄ ꯐꯥꯎꯅ ꯃꯇꯤꯟ ꯌꯣꯠꯇꯨꯅ ꯌꯦꯡꯅꯩ꯫ ꯂꯤꯡꯖꯦꯜꯅ ꯃꯌꯥꯝꯕꯨ ꯆꯥꯛ ꯆꯥꯕ ꯍꯧꯕꯤꯅꯕ ꯍꯥꯏꯖꯔꯦ꯫ ꯍꯤꯡꯆꯥꯕꯒꯤ ꯅꯤꯡꯊꯧꯕꯨ ꯃꯕꯨꯛ ꯄꯦꯟꯅ ꯆꯥꯛ ꯏꯟꯕꯤꯔꯝꯂꯒ ꯐꯤ ꯍꯣꯡꯂꯨꯒꯦ ꯍꯥꯏꯅ ꯆꯪꯈ꯭ꯔꯦ꯫ ꯉꯥꯏꯍꯥꯛꯀꯤ ꯃꯇꯨꯡꯗ ꯍꯤꯡꯆꯥꯕ ꯄꯨꯝꯕ ꯊꯔꯣ ꯃꯥꯔꯣ ꯑꯣꯟꯅꯕ ꯍꯧꯔꯛꯂꯦ꯫ ꯂꯤꯡꯖꯦꯜ ꯈꯣꯡꯂꯩ ꯊꯨꯡꯅ ꯆꯦꯟꯗꯨꯅ ꯃꯥꯒꯤ ꯍꯨ ꯇꯩꯔꯕ ꯂꯤꯔꯨꯡꯇꯦꯜ ꯂꯧꯔꯝꯃꯤ꯫ ꯆꯥꯛ ꯆꯥꯕ ꯌꯥꯎꯔꯨꯕ ꯍꯤꯡꯆꯥꯕ ꯄꯨꯝꯕꯗꯤ ꯏ ꯑꯣꯗꯨꯅ ꯃꯊꯪ ꯃꯊꯪ ꯁꯤꯔꯝꯃꯤ꯫ ꯍꯤꯡꯆꯥꯕꯁꯤꯡꯒꯤ ꯅꯤꯡꯊꯧꯗꯨꯁꯨ ꯁꯤꯔꯝꯃꯤ꯫ ꯑꯗꯨꯒ ꯁꯤꯌꯨ ꯌꯥꯗꯕꯁꯤꯡꯕꯨꯅ ꯂꯤꯡꯖꯦꯜꯅ ꯇꯦꯟꯅ ꯀꯥꯞꯇꯨꯅ ꯍꯥꯠꯂꯝꯃꯤ꯫ ꯍꯤꯡꯆꯥꯕꯁꯤꯡꯒꯤ ꯅꯨꯄꯤ ꯍꯤꯡꯆꯥꯕꯤ ꯈꯔ ꯂꯦꯝꯍꯧꯕꯗꯨꯁꯨ ꯂꯤꯡꯖꯦꯜꯅ ꯊꯤꯗꯨꯅ ꯍꯥꯠꯂꯝꯃꯤ꯫ ꯑꯁꯨꯝꯅ ꯂꯤꯡꯖꯦꯜꯒꯤ ꯊꯧꯅꯥ ꯐꯕ ꯂꯧꯁꯤꯡ ꯂꯩꯕ ꯋꯥꯔꯤ ꯑꯁꯤ ꯊꯪꯅꯕ ꯂꯩꯕꯥꯛ ꯀꯌꯥꯅ ꯇꯥꯟꯅꯔꯝꯃꯤ꯫ ꯌꯨꯝ ꯊꯥꯗꯣꯛꯂꯒ ꯆꯦꯟꯅꯈ꯭ꯔꯕ ꯇꯥꯏꯕꯪ ꯃꯤ ꯀꯌꯥꯕꯨ ꯍꯥꯟꯅꯒꯨꯝꯅ ꯍꯟꯅꯔꯛꯇꯨꯅ ꯊꯥ ꯈꯔꯒꯤ ꯃꯇꯨꯡꯗ ꯏꯪꯅ ꯆꯤꯛꯅ ꯂꯩꯔꯕ ꯃꯇꯨꯡꯗ ꯂꯩꯕꯥꯛ ꯑꯗꯨꯒꯤ ꯅꯤꯡꯊꯧ ꯂꯤꯡꯖꯦꯜꯅ ꯑꯣꯏꯗꯨꯅ ꯅꯨꯡꯉꯥꯏꯅ ꯄꯥꯟꯈꯤꯔꯝꯃꯤ꯫